ꯍꯥꯏ ꯃꯌꯥꯝ, ꯅꯨꯡꯉꯥꯏꯕꯤꯔꯤ? ꯉꯁꯤꯁꯨ ꯚꯤꯗꯤꯑꯣ ꯑꯅꯧꯕ ꯑꯃ ꯄꯨꯗꯨꯅ ꯂꯥꯛꯆꯔꯦ꯫ ꯉꯁꯤꯒꯤ ꯚꯤꯗꯤꯑꯣꯁꯤꯗꯤ ꯀꯩꯅꯣꯅꯤ, ꯑꯩꯈꯣꯏꯒꯤ ꯑꯩꯕꯨ ꯅꯨꯡꯁꯤꯕ, ꯁꯞꯄꯣꯔꯠ ꯇꯧꯕꯤꯕ, ꯑꯗꯒꯤ ꯑꯩ ꯍꯦꯇꯔꯁ ꯍꯥꯏꯇꯥꯔꯦ, ꯑꯩꯉꯣꯟꯗ ꯁꯤꯗꯕꯤꯕ ꯀꯥꯡꯕꯨ ꯂꯩꯗꯅ, ꯑꯅꯤꯒꯤ ꯈꯦꯠꯅꯕꯗꯣ ꯀꯃꯦꯟ ꯃꯌꯥꯝ ꯌꯥꯎꯔꯤ꯫ ꯑꯩ ꯚꯤꯗꯤꯑꯣꯁꯤꯡꯗ ꯃꯌꯥꯝꯅ ꯄꯤꯕꯤꯔꯛꯄ ꯐꯖꯕ ꯀꯃꯦꯟ ꯄꯤꯔꯛꯄ, ꯑꯗꯒꯤ ꯑꯊꯤꯕ ꯋꯥꯍꯩ, ꯀꯞꯅꯤꯡꯕ, ꯁꯥꯎꯅꯤꯡꯕ, ꯅꯣꯛꯅꯤꯡꯕ ꯃꯌꯥꯝ ꯌꯥꯎꯔꯦ꯫ ꯈꯔ ꯈꯟꯒꯠꯂꯒꯀꯣ, ꯄꯨꯝꯅꯃꯛ ꯄꯨꯂꯞꯇꯤ ꯇꯧꯗ꯭ꯔꯦ, ꯈꯔ ꯈꯟꯒꯠꯂꯒ ꯇꯧꯖꯔꯦ꯫ ꯑꯗꯣ ꯃꯌꯥꯝ ꯍꯧꯅꯕ ꯇꯧꯔꯁꯤ꯫ Let's start. Too good to be bad. ꯑꯍꯥꯟꯕ ꯀꯩꯅꯣ, ꯀꯃꯦꯟꯁꯦ ꯀꯩꯅꯣꯅꯦ, MD ꯑꯁꯒꯥꯔ ꯈꯥꯟ, MD ꯑꯁꯒꯥꯔ ꯈꯥꯟ, "ꯅꯩꯔꯦ, ꯅꯩꯔꯦ ꯕ꯭ꯔꯣ꯫ ꯈꯨꯠ ꯑꯝꯇ ꯁꯣꯛꯁꯦ bro. Thank you, thank you." Hey, y'all, come look at this. Thomas ꯁꯟꯈꯤꯜ, "ꯅꯪꯅ ꯅꯁꯛ ꯑꯁꯨꯛ ꯌꯥꯝꯅ ꯊꯤꯔꯤꯁꯦ ꯀꯩꯒꯤꯅꯣ, ꯁꯛꯊꯤꯕ?" ꯊꯣꯃꯥꯁ ꯁꯟꯈꯤꯜ, ꯊꯣꯃꯥꯁ ꯍꯥꯏꯅ ꯏꯪꯂꯤꯁꯀꯤ ꯃꯃꯤꯡ, ꯁꯟꯈꯤꯜ ꯍꯥꯏꯅ ꯃꯌꯥꯡ꯫ ꯅꯪ ꯃꯌꯥꯡꯂꯣ ꯅꯠꯇ꯭ꯔꯒꯅ ꯃꯤꯛꯁꯂꯣ? ꯑꯅꯣꯛꯀꯁꯨ ꯎꯞꯄꯤꯅꯤ꯫ ꯐꯣꯟ ꯄꯥꯏ ꯎꯠꯂꯤꯔꯣ ꯅꯪꯁꯦ? "ꯅꯪꯅ ꯅꯁꯛ ꯑꯁꯨꯛ ꯌꯥꯝꯅ ꯊꯤꯔꯤꯁꯦ ꯀꯩꯒꯤꯅꯣ, ꯁꯛꯊꯤꯕ?" ꯃꯁꯛ ꯐꯖꯕ ꯃꯤ ꯑꯝꯇꯅ ꯃꯤꯉꯣꯟꯗ ꯊꯤꯗꯦꯅ ꯀꯝꯄ꯭ꯂꯦꯟ ꯇꯧꯔꯣꯏ, ꯁꯨꯡꯇꯧ ꯇꯧꯔꯣꯏ꯫ ꯑꯗꯨꯅ ꯇꯥꯛꯄꯗꯤ ꯅꯪ ꯅꯁꯥꯅ ꯅꯁꯥ ꯅꯁꯛ ꯊꯤ ꯇꯥꯛꯆꯕꯅꯤ꯫ ꯑꯩꯕꯨꯗꯤ ꯌꯥꯖꯔꯦ ꯁꯛ ꯊꯤꯁꯦ꯫ ꯑꯗꯣ ꯁꯛ ꯊꯤꯕꯗꯤ ꯀꯩꯝ ꯈꯟꯕꯤꯗꯦ ꯑꯩ꯫ ꯊꯃꯣꯏ ꯈꯛ ꯁꯦꯡꯍꯜꯂ, ꯊꯃꯣꯏ, heart, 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 heart. You can be black or yellow or white, it doesn't matter. What does matter is the size of your heart and the strength of your character. Ghani Khan, Ghani Khan. Keep it up, bro. Like it so much. ꯃꯈꯥꯁꯨ ꯚꯤꯗꯤꯑꯣ ꯑꯞꯂꯣꯗ ꯇꯧꯕꯤꯌꯨ꯫ Thank you, bro. Thank you. Thank you ꯍꯥꯏꯅꯤ꯫ Thank you. ꯃꯟꯖꯨꯁ diary, ꯃꯟꯖꯨꯁ diary. ꯀꯔꯤꯅꯣ ꯃꯟꯖꯨꯁ ꯗꯥꯏꯔꯤ? ꯃꯤꯅ ꯑꯦꯛꯇꯤꯡ ꯇꯧꯗ꯭ꯔꯗꯤ ꯐꯨꯅꯤꯒ ꯍꯥꯏꯔꯛꯄ ꯃꯥꯜꯂꯦ ꯑꯉꯥꯡꯁꯦ꯫ ꯀꯩꯅꯣ ꯅꯪ ꯍꯥꯏꯗꯨꯕꯣ? ꯍꯥ? ꯑꯩ ꯑꯦꯛꯇꯤꯡ ꯇꯧꯒꯦꯔꯥ ꯇꯧꯔꯣꯏꯒꯦꯔꯥ ꯅꯪ ꯌꯦꯡꯅꯕ ꯊꯥꯒꯠꯄ ꯅꯠꯇꯦ꯫ ꯅꯪ ꯅꯦꯠ ꯄꯦꯛꯇꯣ ꯄꯥꯝꯃꯨꯗ꯭ꯔꯣ? ꯍꯨꯏ ꯃꯥꯟꯕ, ꯅꯀꯣꯛꯇ ꯊꯤ ꯍꯥꯟꯕ꯭ꯔꯣ? ꯃꯤ ꯚꯤꯗꯤꯑꯣ ꯌꯦꯡꯊꯣꯛ ꯂꯣꯏꯊꯣꯛꯏ ꯑꯗꯨꯒ ꯃꯥꯅ ꯐꯥꯛꯅ ꯊꯥꯔꯛꯇꯅ ꯅꯃꯥꯏꯗꯨꯗ ꯏꯕꯣ꯫ ꯁꯟꯖꯤꯇꯥ ꯁꯧꯔꯥꯛꯐꯝ, ꯌꯥꯝꯅ ꯄꯣꯁ ꯇꯥꯏꯌꯦ꯫ ꯍꯣ, ꯂꯣꯟꯅ ꯌꯦꯡꯖꯕ, ꯃꯥꯅ ꯎꯗꯕ, ꯑꯩꯒꯤ ꯑꯋꯥꯕ ꯃꯥꯅ ꯈꯪꯕꯤꯗꯦ꯫ ꯍꯥ ꯍꯥ, keep it up, bro. Leishangthem Tondon. Thank you, bro, thank you. ꯄ꯭ꯌꯥꯔꯤ ꯈꯦꯇ꯭ꯔꯤ, ꯉꯁꯤꯗ ꯑꯍꯥꯟꯕꯅꯤ ꯕ꯭ꯔꯣꯒꯤ ꯚ꯭ꯂꯣꯒ ꯌꯦꯡꯉꯤꯁꯦ, ꯌꯥꯝ ꯅꯨꯡꯉꯥꯏ, ꯌꯥꯝ ꯐꯅꯤ ꯑꯣꯏꯌꯦ, ꯀꯤꯞ ꯏꯠ ꯕ꯭ꯔꯣ꯫ ꯅꯣꯏ꯫ ꯅꯪꯕꯨ ꯅꯨꯡꯁꯤꯗꯦ, ꯀꯔꯝꯅ ꯍꯥꯏꯒꯅꯤ? ꯅꯪꯕꯨ ꯅꯨꯡꯁꯤꯗꯦ, ꯀꯔꯝꯅ ꯍꯥꯏꯒꯅꯤ? ꯑꯣ, ꯑꯣ꯫ ꯕꯥꯔ ꯍꯣꯏ ꯀꯣꯝꯁ꯫ ꯀꯔꯤ ꯃꯃꯤꯡꯅꯣ ꯇꯧꯔꯤꯁꯤꯕꯣ? ꯌꯥꯝ ꯄꯛꯇꯤꯌꯦ꯫ ꯑꯩꯅ ꯄꯛꯀꯦꯔꯥ ꯄꯛꯑꯣꯏꯒꯦꯔꯥ ꯅꯉꯣꯟꯗ ꯀꯩꯗꯧꯔꯒꯦ? ꯅꯪ ꯃꯤ ꯚꯤꯗꯤꯑꯣ ꯌꯦꯡꯊꯣꯛꯑꯣ ꯅꯪ꯫ ꯌꯥꯏꯀꯣ ꯅꯪ? ꯅꯀꯣꯛꯇ ꯅꯥꯄꯤ ꯄꯛꯂꯦ ꯍꯣ ꯍꯨꯔꯥꯟꯕ꯫ ꯒꯨꯕꯤꯅꯥꯎ 1212꯫ ꯕ꯭ꯔꯣ꯫ ꯕ꯭ꯔꯣ ꯃꯩ ꯆꯥꯛꯑꯦ꯫ ꯃꯩꯗꯤ ꯐꯥꯌꯔ, ꯃꯩꯗꯤ ꯐꯥꯌꯔ, ꯕ꯭ꯔꯣ, ꯕ꯭ꯔꯣꯁꯨ ꯐꯥꯌꯔ꯫ ꯑꯣ, thank you, thank you. 1 minute, 37 seconds later. Moirangthem ꯑꯣ ꯁꯨꯖꯥꯇꯥ꯫ ꯌꯥꯏ, ꯌꯥꯏ, ꯅꯪ ꯌꯥꯏꯀꯣ꯫ ꯁꯟꯖꯤꯇꯥ ꯁꯧꯔꯥꯛꯐꯝ꯫ ꯌꯥꯝꯅ ꯄꯣꯁ ꯇꯥꯏꯌꯦ꯫ ꯅꯨꯡꯁꯤ ꯏꯍꯨꯜ ꯐꯥꯎꯅꯔꯦ, ꯊꯃꯣꯏ ꯃꯁꯛ ꯈꯪꯅꯔꯦ꯫ ꯕꯦꯕꯤ ꯁꯆꯤ ꯃꯣꯏꯔꯥꯡꯃꯌꯨꯝ꯫ ꯕꯦꯕꯤ ꯁꯆꯤ, ꯅꯨꯄꯥꯒꯤ ꯃꯃꯤꯡ ꯑꯃꯒ ꯅꯨꯄꯤ ꯃꯃꯤꯡ ꯑꯃ ꯄꯨꯜꯂꯒ ꯁꯦꯝꯕ ꯅꯨꯄꯤꯅꯤ ꯃꯁꯤ꯫ ꯑꯣꯔꯦꯍꯦ꯫ ꯀꯌꯥꯝ ꯑꯣꯊꯣꯛꯈ꯭ꯔꯒꯦ? ꯀꯩꯅꯣ ꯑꯃ, ꯕꯥꯇꯤꯟ ꯑꯃ ꯊꯜꯂꯕ ꯑꯣꯕꯗ꯫ ꯊꯥꯏꯅ ꯑꯩꯈꯣꯏ ꯊꯥꯏꯅ ꯁ꯭ꯇꯗꯤ ꯇꯨꯔ ꯆꯠꯄꯗ, ꯑꯉꯥꯡ ꯑꯣꯏꯔꯤꯀꯥꯟ ꯑꯦꯛꯁꯀꯔꯁꯟꯒ ꯆꯠꯄꯗꯣ, ꯑꯗꯨꯗ ꯑꯣꯗꯅꯕ ꯒꯨꯂꯤ ꯑꯃ ꯆꯥꯕꯗꯣ ꯈꯪꯕ꯭ꯔꯥ? ꯕꯁ ꯇꯣꯡꯕ, ꯇꯣꯏꯅ ꯇꯣꯡꯗꯕ ꯃꯤꯅ ꯆꯥꯅꯕꯗꯣ꯫ ꯑꯗꯨ ꯒꯨꯂꯤꯗꯣ ꯍꯥꯟꯅ ꯄꯣꯔꯛꯑꯣ, ꯑꯗꯨꯒ ꯃꯊꯪ ꯑꯩ ꯚꯤꯗꯤꯑꯣ ꯌꯦꯡꯉꯝꯗꯥꯏꯗꯅꯦ ꯑꯗꯨ ꯍꯥꯟꯅ ꯆꯥꯁꯤꯜꯂꯣ, ꯑꯗꯨ ꯑꯣꯗꯅꯕ꯫ ꯀꯣ, ꯀꯥꯎꯅꯨꯀꯣ ꯃꯊꯪꯗꯩꯗꯤ꯫ ꯌꯥꯏ, ꯑꯗꯨꯝ ꯌꯥꯏ꯫ ꯇꯣꯇꯣꯠ ꯁꯥꯟꯇꯣꯁ ꯇꯣꯠ꯫ ꯃꯤ ꯃꯃꯤꯡꯗꯣ꯫ ꯅꯪ ꯁꯨꯠꯇ ꯅꯩꯔꯦ ꯍꯦ꯫ ꯍꯥ ꯍꯥ, ꯁꯕꯁꯀ꯭ꯔꯥꯏꯕ ꯇꯧꯔꯦ ꯍꯦ, ꯅꯦꯛꯁ ꯚꯤꯗꯤꯑꯣꯒꯤꯗꯃꯛ꯫ ꯅꯃꯥꯃꯠꯁꯨ ꯍꯥꯏꯕꯤꯕ, ꯁꯨꯠꯇꯁꯨ ꯍꯥꯏꯕꯤꯕ, ꯑꯗꯨꯒ ꯂꯥꯁꯇ ꯑꯩꯁꯨ ꯁꯞꯄꯣꯔꯠ ꯇꯧꯕꯤꯕ꯫ Thank you. Wangkhem Chittaranjan, ꯂꯋꯥꯏ ꯃꯆꯥ꯫ ꯀꯩ? ꯑꯩꯅ ꯅꯉꯣꯟꯗ ꯀꯔꯤ ꯑꯣꯛꯇꯕ ꯊꯕꯛ ꯇꯧꯈ꯭ꯔꯦ? ꯅꯉꯣꯟꯗ ꯅꯠꯇ꯭ꯔꯁꯨ ꯀꯅꯥꯒꯨꯝꯕ ꯑꯝꯗ ꯑꯩꯅ ꯀꯔꯤ ꯑꯣꯛꯇꯕ ꯊꯕꯛ ꯇꯧꯈ꯭ꯔꯦ? ꯂꯋꯥꯏ ꯃꯆꯥ ꯍꯥꯏꯁꯦ? ꯂꯋꯥꯏ ꯃꯆꯥꯒꯤ ꯃꯤꯅꯤꯡꯁꯨ ꯈꯪꯗꯅ ꯅꯪꯅ ꯂꯋꯥꯏ ꯃꯆꯥ ꯍꯥꯏꯔꯤꯁꯦ ꯀꯩꯒꯤꯅꯣ? ꯅꯆꯤꯟꯗꯨꯗ ꯑꯗꯨꯝ ꯄꯜꯂꯒ ꯇꯣꯡꯉꯒ ꯑꯗꯨꯝ ꯂꯩꯔꯕ꯭ꯔꯕ? ꯃꯥꯏꯊꯥꯕ꯫ ꯅꯃꯥꯏꯗꯣ ꯀꯩꯅꯣ, ꯔꯣꯃꯥꯔꯤꯌꯣ ꯈꯣꯏꯅꯥꯏꯖꯝ꯫ ꯅꯪ ꯌꯨꯝꯅꯥꯛꯁꯤꯗꯤ ꯇꯥꯗ꯭ꯔꯤ, ꯉꯔꯥꯡꯗ ꯂꯣꯟꯆ ꯇꯧꯕ꯭ꯔꯥ ꯈꯪꯗꯦ꯫ ꯔꯣꯃꯥꯔꯤꯌꯣ ꯈꯣꯏꯅꯥꯏꯖꯝ꯫ ꯂꯥꯏꯁ꯭ꯔꯝ ꯃꯥꯏꯕꯝ, ꯑꯗꯩ ꯅꯥꯎꯔꯦꯝ, ꯑꯗꯒꯤ ꯆꯣꯔꯣꯈꯥꯏꯕꯝ, ꯃꯌꯥꯝ ꯂꯩꯔꯕ ꯇꯥꯏ꯫ ꯁꯤ ꯅꯪ ꯌꯨꯝꯅꯥꯛꯁꯤꯗꯤ ꯈꯣꯏꯅꯥꯏꯖꯝ꯫ ꯉꯔꯥꯡꯈꯛ ꯂꯣꯟꯆ ꯇꯧꯕ꯭ꯔꯣ ꯅꯪ ꯌꯨꯝꯅꯥꯛꯁꯤꯕꯣ? ꯋꯥꯏꯍꯦ ꯑꯋꯣꯏꯕ ꯅꯁꯛꯇꯨꯒ꯫ ꯋꯥꯕꯅꯦ ꯑꯗꯨ ꯅꯪ ꯀꯩꯗꯧꯖꯦ ꯍꯥꯏꯕꯅꯣ? ꯌꯦꯡꯗ꯭ꯔꯒ ꯊꯣꯛꯈꯣꯆꯣ꯫ नहीं, ये हम यहाँ पे क्या करने आए हैं? मेरी बात, हम यहाँ पे क्या करने? हम इनको ꯃꯅꯤꯄꯨꯔ ꯇꯥꯏꯒꯔ꯫ ꯀꯩ ꯃꯅꯤꯄꯨꯔ ꯀꯩ ꯂꯩꯕ? ꯄꯛꯄ ꯈꯤꯇꯪ ꯋꯥꯠꯀꯦ ꯇꯧꯋꯦ, ꯑꯗꯨꯝ ꯅꯩꯈꯤ, keep it up bro꯫ ꯀꯩ ꯃꯥꯏ ꯁꯤꯗꯔꯤꯔꯣ? ꯊꯥꯒꯠꯂꯤꯔꯣ? ꯄꯛꯄ ꯈꯤꯇꯪ ꯋꯥꯠꯀꯦ ꯇꯧꯏ ꯁꯥꯏꯗ ꯁꯤꯗꯩꯅꯦ꯫ ꯑꯗꯨꯝ ꯅꯩꯈꯤ ꯈꯤꯕꯗꯣ꯫ ꯇꯪꯈꯥꯏ ꯇꯪꯈꯥꯏ, ꯇꯪꯈꯥꯏ ꯇꯪꯈꯥꯏ, thank you. ꯇꯪꯈꯥꯏ ꯇꯪꯈꯥꯏ ꯀꯤꯟꯅ ꯁꯨꯔꯛꯀꯅꯤ ꯅꯪ꯫ Hi, love. I miss you. Mwah. Hi, love. Hello. I miss you. I miss you too. My mood changed when you walked through the door. Before you came, it was tears on the floor. ꯔꯟꯕꯤꯔ ꯈꯨꯃꯨꯛꯆꯝ꯫ ꯑꯁ, ꯑꯅꯣꯛ ꯎꯞꯄꯤ ꯃꯥꯏ ꯗꯤꯄꯤ꯫ ꯐꯣꯇꯣꯗ ꯐꯤꯜꯇꯔ ꯇꯧꯗ꯭ꯔꯁꯨ ꯁꯦꯝꯃꯨꯅꯦ, ꯅꯁꯛꯇꯣ ꯊꯤꯔꯝꯅꯤꯅꯦ ꯅꯪꯅ ꯇꯧꯔꯤꯗꯨꯕꯣ꯫ ꯇꯟꯗꯕ꯭ꯔꯥ ꯅꯪ ꯇꯧꯔꯤꯗꯨꯕꯨ? Wait a minute. Who are you? ꯇꯜꯂꯒꯕꯨ ꯇꯧꯈꯤꯗ꯭ꯔꯣ, ꯏꯕꯨꯡꯉꯣ ꯃꯆꯥ? ꯇꯜꯂꯒ ꯇꯧꯒꯗ꯭ꯔꯕ ꯁꯤꯒꯨꯝꯕꯁꯦ? ꯒꯥꯔꯤ! ꯑꯦꯟꯗꯣꯂꯤ, ꯑꯦꯟꯗꯣꯂꯤ ꯅꯤꯉꯣꯝꯕꯝ꯫ ꯅꯨꯄꯤꯔꯣ ꯅꯨꯄꯥꯔꯣ? ꯉꯁꯥꯏ ꯐꯣꯇꯣ ꯍꯥꯞꯄꯨꯅꯦ꯫ ꯅꯪ ꯐꯦꯁꯕꯨꯛꯇꯁꯨ ꯅꯪ ꯐꯣꯇꯣ ꯍꯥꯞꯇꯦ, ꯃꯤ ꯐꯖ ꯐꯖꯕꯩ ꯐꯣꯇꯣ ꯍꯥꯞꯄꯒ ꯑꯗꯨꯝ ꯊꯥꯒꯠꯂꯝꯅꯤꯅꯦ꯫ ꯔꯥꯁꯤ ꯌꯥꯝ ꯌꯥꯎꯗ꯭ꯔꯦ꯫ ꯀꯃꯦꯟ ꯄꯤꯗ꯭ꯔꯤꯀꯥꯟꯗꯅꯦ, ꯅꯪ ꯅꯁꯥꯏ ꯐꯣꯇꯣꯁꯦ ꯍꯥꯟꯅ ꯍꯥꯞꯄꯣ, ꯑꯗꯨ ꯃꯤꯉꯣꯟꯗ ꯀꯃꯦꯟ ꯄꯤꯌꯨ꯫ ꯅꯁꯛꯇꯣ ꯊꯤꯔꯝꯅꯦꯕ, ꯅꯪ ꯃꯤꯉꯣꯟꯗ ꯔꯥꯁꯤ ꯌꯥꯎꯏ ꯌꯥꯎꯗꯦꯅ ꯇꯧꯔꯤꯗꯣ꯫ ꯑꯩ ꯔꯥꯁꯤ ꯌꯥꯎꯒꯦꯔꯥ ꯌꯥꯎꯔꯣꯏꯒꯦꯔꯥ ꯅꯪꯉꯣꯟꯗ ꯀꯩꯝ ꯗꯔꯀꯥꯔ ꯇꯥꯗꯦ꯫ ꯅꯪ ꯐꯣꯇꯣꯗꯣ ꯍꯥꯟꯅ ꯍꯥꯞꯄꯣ, ꯑꯗꯨꯒ ꯃꯤꯉꯣꯟꯗ ꯀꯕꯥꯗꯤ ꯄꯤꯌꯨ, ꯈꯪꯉꯕ? ꯅꯁꯛ ꯐꯖꯔꯗꯤꯅꯦ, ꯑꯩ ꯀꯔꯤꯝ ꯍꯥꯏꯔꯛꯑꯣꯏ꯫ ꯅꯁꯛꯇꯨ ꯊꯤꯕꯅꯤꯅꯅꯦ, ꯊꯤ ꯉꯥꯡꯅꯤꯡꯉꯦꯕ ꯑꯩꯁꯨ꯫ MD Wasim. ꯁꯛ ꯅꯪ ꯅꯃꯥ ꯅꯄꯥꯅ ꯄꯣꯛꯄꯩ ꯃꯍꯩ ꯌꯥꯜꯂꯦ꯫ ꯁꯤꯒꯨꯝꯕ ꯋꯥꯍꯩꯁꯦ ꯅꯪ ꯅꯨꯡꯇꯤꯒꯤ, ꯅꯪ ꯏꯃꯨꯡꯗ ꯅꯨꯡꯇꯤꯒꯤ ꯁꯤꯖꯤꯟꯅꯔꯝꯒꯅꯤ, ꯑꯩꯅ ꯈꯪꯉꯤ꯫ Why are you crying? ꯏꯕꯨꯡꯉꯣ ꯃꯆꯥ ꯅꯪ ꯀꯣ ꯅꯨꯡꯇꯤꯒꯤ ꯁꯤꯖꯤꯟꯅꯔꯝꯒꯅꯤ꯫ ꯅꯪ ꯍꯌꯦꯡ ꯁꯤꯔꯀꯥꯟꯗꯅꯦ, ꯁꯤꯒꯨꯝꯕ ꯋꯥꯍꯩꯁꯤꯅ ꯑꯗꯨꯝ ꯃꯔꯝ ꯑꯣꯏꯔꯒ ꯅꯪ ꯑꯜꯂꯥꯅ ꯀꯩꯁꯨ ꯂꯧꯁꯤꯟꯕꯤꯔꯣꯏ ꯅꯪ꯫ ꯑꯩꯒꯤ ꯁꯕꯁꯀ꯭ꯔꯥꯏꯕꯔ ꯏꯆꯤꯜ ꯏꯅꯥꯎ ꯑꯇꯩ ꯃꯨꯁꯂꯤꯝ ꯏꯆꯤꯜ ꯏꯅꯥꯎ ꯌꯥꯎꯕꯤꯔꯒꯁꯨ ꯁꯥꯎꯕꯤꯒꯅꯨꯀꯣ, ꯑꯜꯂꯥ ꯄꯜꯂꯦ ꯍꯥꯏꯅ꯫ ꯑꯩ ꯁꯤ ꯅꯨꯄꯥꯁꯤꯗ ꯍꯥꯏ, MD ꯋꯥꯁꯤꯝꯁꯤꯗ ꯍꯥꯏꯖꯕꯅꯦ, ꯃꯌꯥꯝ ꯍꯔꯥꯎꯕꯤꯒꯅꯨꯀꯣ꯫ ꯅꯪ ꯑꯜꯂꯥꯅ ꯁꯨꯡꯂꯧ ꯂꯧꯁꯤꯟꯕꯤꯔꯣꯏ꯫ ꯅꯪ ꯅꯆꯤꯟꯗꯣ ꯑꯗꯨꯝ ꯊꯤꯔ ꯂꯩꯅꯤ꯫ ꯍꯌꯦꯡ ꯃꯀꯥ ꯍꯥꯏꯕ꯭ꯔꯥ ꯃꯀꯥꯎ ꯍꯥꯏꯕ꯭ꯔꯥ ꯑꯗꯨꯝ ꯂꯩꯕꯗꯣ, ꯑꯗꯨꯗ ꯅꯪ ꯆꯠꯄ ꯁꯨꯡꯐꯪ ꯐꯪꯉꯣꯏ ꯁꯤꯔꯀꯥꯟꯗ꯫ ꯅꯪ ꯅꯆꯤꯟꯗꯣ ꯍꯥꯟꯅ ꯆꯥꯝꯊꯣꯛꯎ, ꯑꯗꯨꯒ ꯅꯪ ꯍꯌꯦꯡ ꯁꯔꯒꯗ ꯅꯨꯡꯉꯥꯏꯅ ꯆꯠꯀꯦ ꯍꯥꯏꯇꯥꯔꯦ꯫ MD Wasim, ꯑꯃꯨꯛꯀꯁꯨ ꯍꯜꯂꯤ ꯃꯥꯏ ꯀꯃꯦꯟ꯫ THU, ꯑꯁ, ꯂꯥꯈ ꯑꯃ ꯁꯨꯔꯦꯅꯦ꯫ THU, ꯅꯪ ꯀꯩꯝ ꯇꯥꯛꯄꯤꯗ꯭ꯔꯕ ꯀꯩꯅꯣꯝ ꯇꯧꯔꯦꯗ ꯃꯁꯤ ꯌꯨꯝꯗꯒꯤ꯫ ꯑꯣꯏꯔꯔꯣꯏ, ꯑꯣꯏꯔꯔꯣꯏ, ꯅꯪ ꯁꯦꯝꯕ ꯁꯨꯡꯊꯣꯛ ꯊꯣꯛꯑꯔꯣꯏ ꯅꯪ꯫ ꯅꯪꯅ ꯀꯣꯏꯔꯤꯕ ꯅꯨꯄꯤꯗꯣ, ꯑꯗꯨꯁꯨ ꯅꯪ ꯁꯨꯃꯥꯏꯅ ꯑꯗꯨꯝ ꯍꯥꯏꯔꯝꯅꯤ ꯅꯪ꯫ ꯈꯪꯉꯦ ꯑꯩꯅ꯫ ꯅꯪꯒꯤ ꯋꯥꯇꯥꯁꯤꯗꯤ ꯑꯩ ꯈꯣꯏꯗꯧ ꯁꯨꯝ ꯁꯥꯎꯅꯤꯡꯈꯠꯂꯛꯑꯦꯕ꯫ ꯇꯤꯡꯀꯨꯜ ꯅꯤꯡꯁꯤꯡꯉꯦ ꯅꯪꯁꯤꯗꯤ꯫ ꯍꯜꯂꯣ, ꯇꯤꯡꯀꯨꯜ꯫ ꯁꯤ MD Wasim ꯍꯥꯏ ꯅꯨꯄꯥ ꯃꯤ ꯌꯥꯝ ꯎꯁꯤꯠꯇꯦ ꯃꯥ꯫ ꯅꯪꯒꯤ ꯑꯈꯥꯛ ꯑꯔꯥꯡ ꯅꯪꯒꯗꯕ ꯈꯣꯟꯖꯦꯜ ꯑꯃ ꯊꯥꯗꯔꯛꯑꯣ꯫ ꯑꯦ, ꯌꯥꯏꯌꯦ, ꯌꯥꯏꯌꯦ, ꯍꯣꯏ꯫ ꯁꯛꯊꯨꯁꯤꯗꯤꯕ꯫ ꯃꯅꯤ ꯅꯃꯣꯏꯖꯝ, ꯃꯅꯤ ꯅꯃꯣꯏꯖꯝ꯫ ꯑꯁ, ꯅꯪꯒꯤ ꯅꯥꯛꯁꯤꯁꯨ ꯀꯩꯅꯣꯝ ꯇꯧꯔꯦꯗꯕꯣ꯫ ꯑꯩꯗꯤ ꯉꯝꯖꯔꯣꯏ꯫ KPꯁꯦ ꯌꯥꯝ ꯄꯛꯇꯦ꯫ ꯄꯛꯇꯕꯅꯤ, ꯑꯁꯦꯡꯕꯩꯅꯤ, ꯄꯛꯇꯕ꯫ ꯑꯗꯨ ꯈꯪꯉꯤꯗꯨ ꯌꯥꯝ ꯐꯩ꯫ ꯑꯗꯨꯒ ꯅꯪ ꯃꯈꯥ ꯇꯥꯅ ꯋꯥꯍꯩꯗꯤ ꯀꯩꯝ ꯍꯥꯏꯔꯛꯇ꯭ꯔꯦꯀꯣ꯫ KPꯁꯤ ꯌꯥꯝ ꯄꯛꯇꯦ, KPꯁꯤ ꯌꯥꯝ ꯄꯛꯇꯦ꯫ ꯅꯪ ꯑꯗꯨ ꯒꯨꯂꯤꯗꯨ ꯆꯥꯎ ꯄꯛꯅꯕ, ꯅꯪ ꯑꯗꯨ ꯍꯤꯟꯖꯥꯡꯗꯨ ꯆꯥꯎ, ꯅꯪ ꯑꯗꯨ ꯏꯁꯤꯡꯗꯨ ꯊꯛꯎ, ꯅꯪ ꯑꯗꯨ ꯀ꯭ꯔꯤꯝꯗꯨ ꯇꯩꯌꯨ ꯁꯛ ꯄꯛꯅꯕ, ꯑꯗꯨ ꯍꯥꯏꯕꯤꯔꯝꯕ ꯌꯥꯗ꯭ꯔꯣ? ꯈꯤꯇꯪ ꯄꯛꯆꯍꯧꯒꯦꯕ ꯑꯩꯁꯨ꯫ ꯀꯣ, ꯃꯊꯪꯗꯗꯤ ꯍꯥꯏꯕꯤꯔꯛꯎꯀꯣ꯫ ꯅꯦꯃꯥ, ꯅꯤꯃꯥ, ꯅꯦꯃꯥ, ꯅꯦꯃꯥ ꯈꯥꯟ, ꯅꯦꯃꯥ ꯈꯥꯟ, ꯈꯥꯟ, ꯈꯥꯟ꯫ ꯅꯣꯏꯒꯤ ꯊꯣꯛꯁꯤꯗꯤ ꯀꯩꯅꯣ ꯑꯩ ꯏꯇꯣꯝꯇꯗꯤ ꯌꯥꯎꯔꯒ ꯃꯥꯅ ꯅꯣꯏꯒꯤ ꯍꯥꯏꯗꯅ? Who are you? ꯑꯉꯣꯝ ꯑꯟꯖꯂꯤ, ꯑꯉꯣꯝ ꯑꯟꯖꯂꯤ꯫ ꯅꯪꯒꯤ ꯚꯣꯀꯦꯜꯁꯦ ꯇꯥꯕ ꯌꯥꯝ ꯅꯨꯡꯉꯥꯏꯌꯦ꯫ ꯃꯤꯠꯌꯦꯡꯗꯣ ꯅꯪꯒꯤ ꯃꯇꯧꯁꯦ ꯎꯕꯗ ꯀꯜꯂꯛꯆꯩ꯫ P Christina. Thank you. ꯑꯩꯗꯤ ꯅꯍꯥꯟ ꯃꯈꯩ ꯎꯕꯨ ꯎꯗꯦ꯫ ꯑꯩꯅ ꯔꯤꯀ꯭ꯋꯦꯁ ꯇꯧꯕꯁꯨ ꯌꯥꯎꯔꯝꯃꯦ꯫ ꯌꯥꯝ ꯅꯨꯡꯉꯥꯏꯌꯦ꯫ ꯅꯪꯒꯤ ꯐꯖꯕ ꯁꯥꯖꯠꯇꯨꯅ, ꯅꯪꯒꯤ ꯐꯖꯕ ꯂꯤꯆꯠꯇꯨꯅ, ꯄꯂꯦꯝꯅ ꯄꯣꯛꯅ ꯍꯤꯡꯖꯔꯅꯤ, ꯄꯟꯊꯧꯒꯤ ꯊꯥꯛꯁꯨ ꯋꯥꯡꯈꯠꯂꯅꯤ꯫ ꯆꯪꯊꯣꯛꯂꯦ ꯑꯩꯒꯤ ꯅꯨꯡꯁꯤꯕ꯫ ꯇꯦꯛ S, TECH S, S ꯑꯆꯧꯕ, ꯇꯦꯛ S꯫ Bro, pro, ꯍꯨꯏꯊꯤ꯫ ꯀꯩꯅꯣ ꯅꯪ ꯍꯥꯏꯅꯤꯡꯉꯤꯁꯤꯅ? ꯀꯩꯅꯣ ꯃꯥꯅ ꯍꯥꯏꯅꯤꯡꯉꯤꯁꯦ? ꯕ꯭ꯔꯣ ꯑꯦꯟ ꯄ꯭ꯔꯣ ꯍꯨꯏꯊꯤ꯫ ꯅꯪꯗꯤꯕꯣ ꯁꯤꯒ ꯆꯞ ꯃꯥꯟꯅꯩ꯫ ꯍꯧꯖꯤꯛꯇ ꯐꯪꯕ ꯄꯥꯎ ꯑꯃꯗ ꯃꯤꯑꯣꯏ 25 ꯑꯃꯁꯨ ꯀꯣꯚꯤꯗ-19 ꯄꯣꯖꯤꯇꯤꯚ ꯑꯣꯏꯗꯨꯅ ꯂꯝꯗꯝ ꯑꯁꯤꯗ ꯄꯨꯟꯅ ꯀꯣꯚꯤꯗ-19 ꯄꯣꯖꯤꯇꯤꯚ ꯑꯣꯏꯕ ꯃꯤꯑꯣꯏ 25 ꯁꯨꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯊꯪꯗ, ꯂꯣꯏ ꯂꯩꯔꯝꯃꯦ꯫ ꯑꯩꯅ ꯁ꯭ꯀ꯭ꯔꯤꯟꯁꯣꯠ ꯀꯥꯞꯄꯅꯦꯕ ꯃꯌꯥꯝ ꯉꯔꯥꯡꯁꯦ꯫ ꯑꯁ, ꯌꯥꯎꯔꯝꯗ꯭ꯔꯦ꯫ ꯃꯌꯥꯝꯗꯤ ꯌꯥꯎꯕꯅꯦꯕ ꯑꯩꯕꯨ ꯀꯔꯦꯝꯅꯕꯤꯕ, ꯑꯗꯒꯤ ꯃꯆꯤꯟ ꯊꯤꯕ, ꯁꯤꯊꯕꯤꯕ ꯃꯌꯥꯝ ꯌꯥꯎꯕꯅꯦ꯫ ꯑꯗꯒꯤ ꯑꯩ ꯊꯥꯒꯠꯄꯤꯕ, ꯁꯞꯄꯣꯔꯠ ꯇꯧꯕꯤꯕ, ꯅꯨꯡꯁꯤꯕꯤꯕ, ꯂꯞ ꯇꯧꯕꯤꯕ ꯃꯌꯥꯝ ꯌꯥꯎꯕꯅꯦ꯫ ꯑꯗꯨꯁꯨ ꯑꯩ ꯀꯥꯞꯍꯧꯗ꯭ꯔꯦ, ꯁ꯭ꯀ꯭ꯔꯤꯟꯁꯣꯠꯁꯦ ꯑꯃꯅꯤꯈꯛ ꯀꯥꯞ ꯂꯩꯔꯝꯃꯦ꯫ ꯃꯊꯪ ꯚꯤꯗꯤꯑꯣꯗ ꯑꯃꯨꯛ ꯎꯠꯆꯔꯛꯀꯦ ꯃꯌꯥꯝ꯫ ꯑꯩꯕꯨ ꯁꯞꯄꯣꯔꯠ ꯇꯧꯕꯤꯕ, ꯅꯨꯡꯁꯤꯕꯤꯕ ꯃꯌꯥꯝ ꯈꯨꯔꯨꯝꯖꯔꯤ꯫ Thank you. ꯑꯩꯒꯤ ꯑꯁꯣꯏꯕ ꯌꯥꯎꯔꯒꯁꯨ ꯐꯖꯕꯤ ꯋꯥꯍꯩꯗ ꯑꯗꯨꯝ ꯍꯥꯏꯕꯤꯌꯣ ꯃꯌꯥꯝ꯫ ꯑꯦꯟꯇꯔꯇꯦꯟꯃꯦꯟ ꯑꯗꯨꯝ ꯇꯧꯖꯒꯦ꯫ ꯉꯥꯏꯍꯥꯛ ꯅꯣꯛꯅꯕ ꯑꯗꯨꯝ ꯃꯌꯥꯝ ꯇꯧꯖꯔꯛꯀꯦ, ꯁꯦꯝꯖꯔꯒꯦ ꯃꯌꯥꯝ꯫ ꯉꯁꯤꯒꯤꯗꯤ ꯁ꯭ꯋꯥꯏ ꯂꯣꯏꯁꯤꯜꯂꯒꯦ ꯃꯌꯥꯝ꯫ ꯕꯥꯏ ꯕꯥꯏ꯫ ꯑꯗꯣ ꯃꯌꯥꯝ ꯀꯩꯅꯣ ꯑꯝꯇꯪ ꯍꯥꯏꯕꯤꯀꯣ꯫ ꯍꯦꯇꯔꯁ ꯀꯥꯡꯕꯨ, ꯃꯤꯒꯤ ꯚꯤꯗꯤꯑꯣꯁꯦ ꯌꯦꯡꯊꯣꯛꯄ ꯂꯣꯏꯔꯦꯅ, ꯌꯦꯡꯕ ꯂꯣꯏꯊꯣꯛꯑꯦꯅ, ꯑꯗꯨꯒ ꯄꯛꯏ ꯄꯛꯇꯦꯅ ꯅꯪ ꯕ꯭ꯂꯦꯝ ꯇꯧꯔꯤꯗꯣ, ꯅꯪ ꯀꯩꯁꯨ ꯑꯣꯏꯔꯝꯃꯣꯏ꯫ ꯑꯩꯅ ꯈꯪꯉꯦꯕ, ꯅꯪ ꯀꯔꯤꯝ ꯑꯣꯏꯔꯝꯃꯣꯏ ꯅꯪ꯫ ꯑꯩ ꯈꯪꯉꯤꯅꯦ, ꯅꯪ ꯀꯩꯁꯨ ꯑꯣꯏꯔꯝꯃꯣꯏꯅꯦ꯫ ꯍꯦ! ꯅꯪ ꯋꯥꯉꯥꯡ ꯁꯉꯥꯡꯗꯨ ꯇꯥꯏꯅꯦ꯫ ꯑꯁ, ꯍꯧꯖꯤꯛꯀꯥꯟꯒꯤ ꯆꯠꯅꯕꯤ, ꯃꯁꯥꯅ ꯒꯣꯔꯃꯦꯟꯒꯤ ꯊꯕꯛ ꯑꯃꯗꯤ ꯇꯧꯍꯧꯗ꯭ꯔꯕꯅꯤꯅ, ꯃꯁꯥ ꯃꯇꯤꯛ ꯆꯥꯗ꯭ꯔꯕꯅꯤꯅ, ꯃꯁꯥ ꯃꯇꯤꯛ ꯆꯥꯕ ꯃꯤ ꯃꯥꯟꯅꯕ ꯍꯣꯠꯅꯕꯗ, ꯑꯁ, ꯑꯩ ꯕꯤꯖꯤꯅꯦꯁ ꯑꯃ ꯇꯧꯔꯤ ꯀꯥꯏꯅ ꯍꯥꯏꯖꯟꯕꯤ ꯀꯥꯡꯕꯨꯗꯨꯅꯤꯅꯦ꯫ ꯍꯥ? ꯍꯩ, ꯕꯤꯖꯤꯅꯦꯁ! ꯌꯦꯔꯨꯝ ꯂꯂꯣꯟꯕ! ꯈꯔ ꯉꯥꯡꯉꯗꯤ ꯌꯥꯔꯦ, ꯇꯣꯛꯄꯤꯔꯣ, ꯀꯩꯗꯧꯔꯒꯦ? ꯍꯩ, ꯄ꯭ꯔꯣꯇꯥꯒꯣꯅꯤꯁ! ꯍꯩ, ꯍꯦꯔꯣꯏꯟ! ꯄ꯭ꯔꯣꯇꯥꯒꯣꯅꯤꯁ! ꯅꯪ ꯅꯀꯣꯛꯇꯨ ꯀꯥꯞꯊꯠꯂꯨꯔꯥ? ꯍꯥ? Pow!